12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯨꯛꯁꯨꯕ ꯁꯦꯁꯟ ꯉꯁꯤꯗꯒꯤ ꯍꯧꯈ꯭ꯔꯦ꯫ ꯉꯁꯤꯗꯒꯤ ꯍꯧꯗꯨꯅ ꯑꯣꯒꯁ 12 ꯐꯥꯎꯕ ꯆꯠꯊꯒꯗꯧꯔꯤꯕ ꯑꯁꯤꯒꯤ ꯑꯍꯥꯟꯕ ꯃꯤꯐꯝꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯆꯍꯤ 2024-25ꯒꯤ ꯕꯖꯦꯠ ꯂꯥꯟꯊꯣꯛꯈꯤꯕꯒ ꯂꯣꯏꯅꯅ ꯃꯍꯥꯛꯅ ꯍꯥꯏ, ꯂꯝꯗꯝ ꯑꯁꯤꯗ ꯃꯤꯌꯥꯝꯅ ꯑꯋꯥꯕ ꯀꯌꯥ ꯃꯥꯌꯣꯛꯅꯗꯨꯅ ꯂꯩꯔꯤꯉꯩ ꯃꯇꯝꯗ ꯍꯟꯕ ꯂꯩꯇꯕ ꯊꯧꯅꯥꯒ ꯂꯣꯏꯅꯅ ꯃꯇꯦꯡ ꯄꯥꯡꯈꯤꯕ ꯀꯌꯥ ꯑꯗꯨꯒꯤꯗꯃꯛ ꯃꯤꯌꯥꯝꯕꯨ ꯊꯥꯒꯠꯄ ꯐꯣꯡꯗꯣꯛꯄꯒ ꯂꯣꯏꯅꯅ ꯃꯇꯝ ꯑꯁꯤꯗ ꯃꯤꯌꯥꯝꯗꯒꯤ ꯑꯐꯕ ꯁꯖꯦꯁꯟ ꯀꯌꯥ ꯐꯪꯈꯤ꯫ ꯃꯤꯌꯥꯝꯒꯤ ꯄꯥꯎꯇꯥꯛ ꯀꯌꯥ ꯑꯗꯨꯕꯨ ꯑꯐꯕ ꯃꯥꯏꯀꯩꯗ ꯂꯥꯛꯅꯕ ꯂꯩꯉꯥꯛꯅꯁꯨ ꯊꯕꯛ ꯄꯥꯏꯈꯠꯈꯤ꯫ ꯍꯧꯈꯤꯕ ꯆꯍꯤ ꯑꯃ ꯍꯦꯟꯕ ꯑꯁꯤꯗ ꯊꯦꯡꯅꯔꯤꯕ ꯊꯧꯗꯣꯛ ꯋꯥꯊꯣꯛꯁꯤꯡ ꯑꯁꯤ ꯑꯋꯥꯕꯒꯤ ꯃꯁꯛ ꯑꯃꯅꯤ꯫ ꯈꯨꯟꯗꯥꯃꯤꯟꯅꯔꯤꯕ ꯖꯥꯇꯤꯁꯤꯡꯒꯤ ꯃꯔꯛꯇ ꯊꯥꯖꯕ ꯃꯥꯡꯂꯛꯄꯅ ꯃꯔꯝ ꯑꯣꯏꯔꯒ ꯑꯣꯏꯍꯜꯂꯛꯄ ꯑꯁꯤꯅ ꯃꯤꯑꯣꯏ ꯀꯌꯥꯒꯤ ꯄꯨꯟꯁꯤ, ꯂꯟ-ꯊꯨꯝ ꯀꯌꯥ ꯃꯥꯡꯈꯤꯕ ꯑꯃꯗꯤ ꯍꯤꯡꯕꯒꯤ ꯂꯝꯕꯤ ꯐꯥꯎꯕ ꯃꯥꯡꯈꯤꯕ ꯑꯁꯤꯗ ꯊꯃꯣꯏ ꯁꯣꯛꯅ ꯅꯨꯡꯅꯥꯡꯕ ꯑꯃꯗꯤ ꯅꯨꯡꯉꯥꯏꯇꯕ ꯄꯣꯛꯏ꯫ ꯑꯃꯠꯇ ꯑꯣꯏꯕꯒꯤ ꯌꯥꯅꯕ ꯄꯨꯔꯛꯄ ꯑꯁꯤꯅ ꯑꯩꯈꯣꯏ ꯈꯨꯗꯤꯡꯃꯛꯀꯤ ꯊꯧꯗꯥꯡꯅꯤ꯫ ꯇꯪꯗꯨ ꯂꯩꯇꯥꯗꯕ ꯑꯁꯤꯅ ꯁꯣꯛꯍꯜꯂꯤꯕ ꯑꯁꯤ ꯑꯩꯈꯣꯏꯒꯤ ꯁꯦꯜ-ꯊꯨꯝꯒꯤ ꯐꯤꯕꯝ ꯑꯁꯤꯁꯨ ꯑꯃꯅꯤ꯫ ꯏꯁꯥꯒꯤ ꯔꯦꯚꯤꯅ꯭ꯌꯨ ꯀꯂꯦꯛꯁꯟ ꯍꯟꯊꯔꯛꯄ, ꯁꯦꯀ꯭ꯌꯨꯔꯤꯇꯤ ꯑꯃꯗꯤ ꯔꯤꯂꯤꯐ ꯑꯣꯄꯔꯦꯁꯟꯗ ꯆꯥꯗꯤꯡ ꯍꯦꯟꯒꯠꯄ, ꯄꯣꯠꯆꯩ ꯃꯃꯜ ꯑꯃꯗꯤ ꯆꯠꯊꯣꯛ ꯆꯠꯁꯤꯟ ꯇꯧꯕꯗ ꯑꯋꯥꯕ ꯃꯥꯌꯣꯛꯅꯕ, ꯄ꯭ꯔꯣꯖꯦꯛ ꯑꯃꯗꯤ ꯁ꯭ꯀꯤꯝꯁꯤꯡ ꯄꯥꯏꯈꯠꯄꯗ ꯑꯋꯥꯕ ꯃꯥꯌꯣꯛꯅꯍꯟꯕ ꯑꯁꯤꯁꯨ ꯑꯃꯅꯤ꯫ ꯑꯩꯈꯣꯏꯅ ꯉꯁꯤ ꯑꯋꯥꯕ ꯃꯥꯌꯣꯛꯅꯔꯤꯕꯁꯤꯡ ꯁ꯭ꯇꯦꯠ ꯑꯁꯤꯅ ꯍꯥꯟꯅꯒꯤ ꯐꯤꯕꯝꯗ ꯍꯟꯖꯤꯜꯂꯛꯅꯕ ꯍꯣꯠꯅꯕ, ꯁꯥꯟꯇꯤ ꯈꯔ ꯍꯟꯖꯤꯟꯕ ꯍꯧꯔꯛꯄ ꯑꯁꯤꯗ ꯁ꯭ꯇꯦꯠ ꯑꯁꯤꯒꯤ ꯇꯦꯛꯁ ꯀꯂꯦꯛꯁꯟ ꯑꯁꯤ ꯃꯥꯡꯂꯣꯝꯗ ꯆꯪꯁꯤꯜꯂꯛꯄꯒꯤ ꯃꯃꯤ ꯇꯥꯔꯤ꯫ ꯁ꯭ꯇꯦꯠ ꯑꯁꯤꯒꯤ ꯐꯒꯠꯂꯛꯂꯤꯕ ꯐꯤꯕꯝ ꯑꯁꯤ ꯃꯈꯥ ꯆꯠꯊꯔꯛꯈꯤꯒꯅꯤ ꯍꯥꯏꯕ ꯊꯥꯖꯕ ꯂꯩ꯫ ꯁ꯭ꯇꯦꯠ ꯑꯁꯤꯒꯤ ꯏꯀꯣꯅꯣꯃꯤ ꯑꯃꯨꯛ ꯍꯟꯅ ꯐꯒꯠꯍꯟꯅꯕ ꯊꯕꯛ ꯄꯥꯏꯈꯠꯂꯤ꯫ ꯑꯀꯤ ꯑꯈꯪ ꯂꯩꯇꯕ ꯑꯃꯗꯤ ꯂꯥꯟꯖꯦꯟꯅꯗꯨꯅ ꯂꯩꯔꯤꯕꯁꯤꯡꯗ ꯃꯇꯦꯡ ꯄꯤꯕ, ꯍꯤꯡꯅꯕꯒꯤ ꯂꯝꯕꯤ ꯂꯩꯖꯗꯕ ꯀꯌꯥꯗ ꯂꯝꯕꯤ ꯄꯤꯕꯒꯤ ꯊꯕꯛꯁꯤꯡ ꯄꯥꯏꯈꯠꯂꯤ ꯍꯥꯏꯈꯤ꯫ ꯍꯧꯈꯤꯕ ꯆꯍꯤ ꯑꯃ ꯑꯁꯤꯗ ꯁꯦꯟꯇꯔꯅ ꯂꯩꯉꯥꯛ ꯑꯁꯤꯗ ꯄꯤꯔꯛꯂꯤꯕ ꯃꯇꯦꯡꯒꯤ ꯃꯇꯥꯡꯗ ꯄꯜꯂꯗꯨꯅ ꯃꯍꯥꯛꯅ ꯃꯈꯥ ꯇꯥꯅ ꯍꯥꯏ, ꯁ꯭ꯇꯦꯠ ꯑꯁꯤꯗ ꯁꯦꯟꯇ꯭ꯔꯦꯜ ꯒꯚꯔꯟꯃꯦꯟꯠꯅ ꯁꯦꯟꯊꯨꯝ ꯑꯃꯗꯤ ꯃꯦꯟ ꯄꯥꯋꯔꯒꯤ ꯑꯣꯏꯕ ꯃꯇꯦꯡ ꯄꯥꯡꯗꯨꯅ ꯂꯥꯛꯂꯤ꯫ ꯁ꯭ꯇꯦꯠ ꯑꯁꯤꯅ ꯊꯦꯡꯅꯔꯤꯕ ꯔꯦꯚꯤꯅ꯭ꯌꯨꯒꯤ ꯑꯃꯥꯡꯕ ꯑꯁꯤ ꯃꯦꯟꯈꯠꯅꯕ ꯔꯦꯚꯤꯅ꯭ꯌꯨ ꯂꯣꯁꯀꯤ ꯑꯦꯁꯤꯁꯇꯦꯟꯁ ꯑꯣꯏꯅ ꯂꯨꯄꯥ ꯀ꯭ꯔꯣꯔ 500 ꯄꯤꯔꯛꯈꯤ꯫ ꯃꯁꯤꯒꯤꯗꯃꯛ ꯁꯦꯟꯇ꯭ꯔꯦꯜ ꯒꯚꯔꯟꯃꯦꯟꯠꯄꯨ ꯊꯥꯒꯠꯄ ꯐꯣꯡꯗꯣꯛꯈꯤ꯫ ꯔꯤꯂꯤꯐ ꯀꯦꯝꯞꯇ ꯋꯥꯅ ꯂꯩꯔꯤꯕ ꯏꯟꯃꯦꯠꯁꯤꯡꯒꯤꯗꯃꯛ ꯔꯤꯂꯤꯐ ꯀꯦꯝꯞ ꯁꯦꯝꯅꯅꯕ ꯋꯥꯟ ꯇꯥꯏꯝ ꯁ꯭ꯄꯦꯁꯤꯌꯦꯜ ꯑꯦꯁꯤꯁꯇꯦꯟꯁ ꯑꯣꯏꯅ ꯂꯨꯄꯥ ꯀ꯭ꯔꯣꯔ 101.75 ꯄꯤꯔꯛꯈꯤ꯫ ꯃꯁꯤꯅ ꯆꯪꯗꯕ ꯌꯥꯗ꯭ꯔꯕ ꯄꯣꯠꯂꯝꯁꯤꯡ ꯂꯩꯅꯕ ꯑꯣꯏꯈꯤ꯫ ꯑꯇꯣꯞꯄ ꯂꯨꯄꯥ ꯀ꯭ꯔꯣꯔ 209.45ꯒꯤ ꯄꯦꯀꯦꯖ ꯑꯃꯁꯨ ꯑꯦꯄ꯭ꯔꯨꯚ ꯇꯧꯔꯛꯈꯤ꯫ ꯂꯥꯟꯖꯦꯟꯅꯔꯤꯕꯁꯤꯡꯒꯤ ꯇꯦꯝꯄꯔꯔꯤ ꯁꯦꯜꯇꯔ 3000 ꯁꯥꯅꯕ ꯂꯨꯄꯥ ꯀ꯭ꯔꯣꯔ 145.18ꯒꯤ ꯁ꯭ꯀꯤꯝ ꯑꯃꯁꯨ ꯑꯦꯄ꯭ꯔꯨꯚ ꯇꯧꯔꯛꯈꯤ꯫ ꯂꯧꯃꯤꯁꯤꯡꯗ ꯀꯝꯄꯦꯟꯁꯦꯇꯔꯤ ꯄꯦꯀꯦꯖ ꯄꯤꯅꯅꯕ ꯂꯨꯄꯥ ꯀ꯭ꯔꯣꯔ 38.60ꯕꯨ ꯑꯦꯄ꯭ꯔꯨꯚ ꯇꯧꯔꯛꯈꯤ꯫ ꯍꯧꯖꯤꯛ ꯐꯥꯎꯕꯗ ꯂꯨꯄꯥ ꯀ꯭ꯔꯣꯔ 18.81ꯒꯤ ꯁꯦꯟꯐꯝ ꯊꯥꯗꯣꯛꯈ꯭ꯔꯦ꯫ ꯍꯥꯏꯔꯤꯕ ꯁꯦꯟꯐꯝ ꯑꯁꯤ ꯂꯧꯃꯤ 3483ꯗ ꯌꯦꯟꯊꯣꯛꯈ꯭ꯔꯦ꯫ ꯑꯇꯣꯞꯄ ꯂꯨꯄꯥ ꯀ꯭ꯔꯣꯔ 49.22ꯒꯤ ꯁꯦꯟꯐꯝꯒꯤ ꯑꯣꯏꯕ scheme Day for Complementary Nutrition and Personal Hygieneꯁꯨ ꯑꯦꯄ꯭ꯔꯨꯚ ꯇꯧꯔꯛꯈꯤ꯫ ꯂꯩꯉꯥꯛꯀꯤ ꯑꯣꯏꯅꯁꯨ ꯃꯇꯝ ꯃꯇꯝꯒꯤ ꯑꯣꯏꯕ ꯔꯤꯁꯣꯔꯁꯁꯤꯡ ꯁꯤꯖꯤꯟꯅꯗꯨꯅ ꯃꯤꯌꯥꯝꯒꯤ ꯑꯋꯥꯕ ꯈꯨꯗꯣꯡꯆꯥꯗꯕꯁꯤꯡ ꯀꯣꯛꯍꯟꯅꯕ ꯍꯣꯠꯅꯔꯦ꯫ ꯏꯔꯥꯡ ꯑꯁꯤꯅ ꯁꯣꯛꯍꯜꯂꯕ ꯗꯤꯁꯇ꯭ꯔꯤꯛꯁꯤꯡꯗ IT service ꯄꯤꯅꯅꯕ ꯁꯦꯟꯐꯝ ꯑꯦꯄ꯭ꯔꯨꯚ ꯇꯧꯔꯛꯈ꯭ꯔꯦ꯫ ꯔꯤꯂꯤꯐ ꯀꯦꯝꯞꯇ ꯂꯩꯔꯤꯕ ꯏꯟꯃꯦꯠꯁꯤꯡꯒꯤ ꯄꯨꯟꯁꯤ ꯃꯍꯤꯡ ꯐꯒꯠꯍꯟꯅꯅꯕ ꯂꯨꯄꯥ ꯀ꯭ꯔꯣꯔ 3.35 ꯆꯪꯅ TV ꯁꯦꯠꯁꯤꯡ ꯈꯤꯟꯈ꯭ꯔꯦ꯫ ꯏꯟꯃꯦꯠꯁꯤꯡꯗꯁꯨ ꯁꯦꯜꯒꯤ ꯃꯇꯦꯡ ꯑꯣꯏꯅ ꯂꯨꯄꯥ 1000 ꯄꯤꯔꯤ꯫ ꯍꯧꯖꯤꯛ ꯐꯥꯎꯕꯗ ꯃꯇꯦꯡ ꯑꯁꯤ ꯃꯔꯤꯔꯛ ꯐꯪꯍꯟꯈ꯭ꯔꯦ꯫ ꯃꯁꯤꯗꯒꯤ IDP person 6000 ꯍꯦꯟꯅ ꯀꯥꯟꯅꯕ ꯐꯪꯈ꯭ꯔꯦ꯫ ꯃꯌꯨꯝ ꯃꯀꯩ ꯃꯩꯅ ꯊꯥꯗꯣꯛꯄꯤꯈ꯭ꯔꯕꯁꯤꯡꯒꯤ ꯑꯣꯏꯅ ꯄꯔꯃꯅꯦꯟ ꯍꯥꯎꯁꯤꯡ ꯁ꯭ꯀꯤꯝꯒꯤ ꯃꯈꯥꯗ ꯑꯍꯥꯟꯕ ꯐꯦꯖꯀꯤ ꯑꯣꯏꯅ ꯂꯨꯄꯥ ꯀ꯭ꯔꯣꯔ 315 ꯆꯪꯅ ꯌꯨꯝ 5000 ꯁꯥꯅꯕ ꯍꯧꯗꯣꯛꯈ꯭ꯔꯦ꯫ ꯊꯕꯛ ꯑꯁꯤ ꯄꯥꯏꯈꯠꯅꯕ ꯃꯔꯤ ꯂꯩꯅꯕ DCꯁꯤꯡꯅ ꯂꯨꯄꯥ ꯀ꯭ꯔꯣꯔ 21.67 ꯀꯥꯏꯊꯣꯛꯄ ꯍꯧꯈ꯭ꯔꯦ ꯍꯥꯏꯕꯅꯆꯤꯡꯕ ꯋꯥꯐꯝ ꯀꯌꯥ ꯊꯝꯈꯤ꯫ Freedom of expression, freedom of gathering, freedom of ꯀꯩꯅꯣꯒꯤ ꯑꯩꯈꯣꯏꯒꯤ ꯑꯦꯛꯁꯄ꯭ꯔꯦꯁꯟꯒꯤ ꯃꯗꯨꯒꯤꯗꯨꯁꯨ ꯑꯣꯅꯔ ꯇꯧꯗꯕ ꯌꯥꯗꯕ ꯒꯣꯔꯃꯦꯟꯠ ꯑꯃ ꯑꯣꯏꯅ ꯑꯗꯨꯒꯨꯝꯕ ꯄꯣꯠꯇꯨꯗꯩꯗ ꯑꯩꯈꯣꯏ ꯌꯥꯝ ꯍꯥꯔꯗꯂꯤ ꯍꯦꯛꯇ ꯗꯤꯜ ꯇꯧꯕꯗꯨ ꯅꯨꯡꯉꯥꯏꯇꯕ ꯌꯥꯗꯕ ꯂꯩꯕꯒꯤ ꯇꯧꯕꯅꯤ꯫ ꯑꯗꯨꯕꯨ ꯁꯤꯆꯨꯋꯦꯁꯟꯅ ꯌꯥꯔꯛꯇꯕ ꯃꯐꯝꯗꯗꯤ ꯑꯩꯈꯣꯏ ꯑꯗꯨꯝ ꯐꯥꯔꯤ, ꯄꯨꯜꯂꯤ, ꯐꯨꯔꯤ꯫ ꯑꯗꯨꯗꯤ ꯃꯌꯥꯝꯅ ꯑꯗꯨꯝ ꯎꯕꯤꯔꯝꯒꯅꯤ ꯖꯒꯥ ꯖꯒꯥ ꯈꯨꯗꯤꯡꯃꯛꯇ꯫ ꯑꯗꯨꯒ ꯍꯦꯟꯖꯜꯂꯛꯄꯗꯤ ꯌꯥꯔꯣꯏ꯫ ꯅꯣꯔꯃꯦꯜꯂꯤ ꯈꯔ ꯇꯧꯖꯕꯗꯨ ꯑꯩꯈꯣꯏꯁꯨ ꯄ꯭ꯔꯖꯥ ꯃꯁꯦꯟꯅꯦꯅ ꯌꯦꯡꯅꯕꯒꯤ ꯋꯥꯅꯤ, ꯍꯦꯟꯖꯜꯂꯛꯄꯗꯤ ꯌꯥꯔꯣꯏꯅ ꯁꯤꯝꯇ ꯊꯝꯖꯒꯦ꯫ ꯍꯧꯖꯤꯛ ꯍꯧꯖꯤꯛ ꯑꯩꯅ ꯂꯩꯖꯔꯤꯕ ꯃꯐꯝ ꯑꯁꯤ ꯑꯦꯁꯦꯝꯕ꯭ꯂꯤ ꯃꯃꯥꯡꯗꯅꯤ꯫ ꯉꯁꯤ ꯑꯁꯤ ꯖꯨꯂꯥꯏꯒꯤ ꯇꯥꯔꯤꯛ 31꯫ ꯉꯁꯤꯗꯒꯤ ꯍꯧꯅ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯣꯏꯅ ꯇꯔꯨꯛꯁꯨꯕ ꯁꯦꯁꯟ ꯐꯝꯒꯗꯧꯔꯤꯕꯅꯤ꯫ ꯉꯁꯤꯒꯤ ꯁꯦꯁꯟ ꯍꯧꯕ ꯅꯨꯃꯤꯠ ꯑꯁꯤꯗ ꯑꯩꯈꯣꯏꯒꯤ ꯂꯝꯗꯝ ꯑꯁꯤꯒꯤ MLA ꯃꯤꯅꯤꯁꯇꯔꯁꯤꯡ ꯍꯧꯖꯤꯛ ꯊꯨꯡꯈ꯭ꯔꯗꯨꯅ ꯍꯧꯖꯤꯛ ꯃꯅꯨꯡꯗ ꯑꯩꯈꯣꯏ ꯑꯦꯁꯦꯝꯕ꯭ꯂꯤ ꯍꯧꯈ꯭ꯔꯦ꯫ ꯑꯗꯨꯕꯨ ꯂꯣꯏꯅ ꯂꯣꯏꯅꯅ ꯉꯁꯤꯒꯤ ꯑꯦꯁꯦꯝꯕ꯭ꯂꯤ ꯑꯁꯤꯒ ꯏꯔꯣꯏꯅꯅ ꯉꯁꯤ ꯑꯁꯤ ꯑꯩꯈꯣꯏꯒꯤ ꯃꯅꯤꯄꯨꯔꯒꯤ ꯑꯅꯧꯕ ꯒꯣꯚꯔꯅꯔ ꯍꯥꯏꯕ ꯇꯥꯔꯦ, ꯒꯣꯚꯔꯅꯔ ꯑꯁꯤ ꯑꯦꯄꯣꯏꯟꯠ ꯇꯧꯔꯒ ꯃꯍꯥꯛꯀꯤ ꯋꯥꯁꯛ ꯂꯧꯕ ꯅꯨꯃꯤꯠꯅꯤ꯫ ꯑꯍꯥꯟꯕꯗ ꯍꯧꯖꯤꯛ ꯉꯁꯤꯒꯤ ꯒꯣꯚꯔꯅꯔ ꯑꯦꯄꯣꯏꯟꯠ ꯇꯧꯕꯒꯤ ꯐꯪꯁꯟ ꯑꯁꯤ ꯂꯣꯏꯔꯕ ꯃꯇꯨꯡꯗ ꯑꯩꯈꯣꯏ ꯃꯐꯝ ꯑꯁꯤꯗ ꯑꯦꯁꯦꯝꯕ꯭ꯂꯤꯒꯤꯗꯃꯛꯇ ꯑꯩꯈꯣꯏꯒꯤ MLA minister ꯑꯃꯗꯤ ꯑꯅꯧꯕ ꯒꯣꯚꯔꯅꯔ ꯌꯥꯎꯅ ꯍꯧꯖꯤꯛ ꯑꯦꯁꯦꯝꯕ꯭ꯂꯤꯁꯤꯗ ꯑꯦꯁꯦꯝꯕ꯭ꯂꯤ ꯃꯤꯐꯝ ꯍꯧꯕꯒꯤ ꯃꯤꯐꯝ ꯄꯥꯡꯊꯣꯛꯈ꯭ꯔꯦ꯫ ꯑꯗꯨꯕꯨ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯨꯛꯁꯨꯕ ꯕꯖꯦꯠ ꯑꯦꯁꯦꯝꯕ꯭ꯂꯤ ꯁꯦꯁꯟ ꯑꯁꯤꯒꯤ ꯑꯣꯏꯅ ꯊꯣꯛꯂꯤꯕ ꯃꯦ 3ꯗꯒꯤ ꯍꯧꯈꯤꯕ ꯃꯅꯤꯄꯨꯔꯗ ꯂꯩꯔꯤꯕ ꯇꯪꯗꯨ ꯂꯩꯇꯥꯗꯕ ꯐꯤꯕꯝ ꯍꯥꯏꯕ ꯇꯥꯔꯦ, ꯃꯁꯤꯒꯤ ꯑꯣꯏꯅꯗꯤ ꯑꯍꯨꯝꯂꯛꯁꯨꯕ ꯕꯖꯦꯠ ꯁꯦꯁꯟ ꯑꯣꯏꯒꯗꯧꯔꯤꯕꯅꯤ ꯑꯃ ꯑꯦꯁꯦꯝꯕ꯭ꯂꯤ ꯁꯦꯁꯟ ꯑꯣꯏꯒꯗꯧꯔꯤꯕꯅꯤ꯫ ꯑꯗꯨꯕꯨ ꯑꯍꯨꯝꯁꯨꯕ ꯑꯦꯁꯦꯝꯕ꯭ꯂꯤ ꯁꯦꯁꯟ ꯑꯁꯤꯗ ꯃꯅꯤꯄꯨꯔꯒꯤ ꯑꯣꯏꯅ ꯂꯩꯔꯤꯕ 10 MLAs, including two minister, ꯃꯈꯣꯏ ꯑꯁꯤ ꯍꯧꯖꯤꯛ ꯐꯥꯎꯕꯒꯤ ꯑꯣꯏꯅ ꯂꯥꯛꯄꯒꯤ ꯐꯤꯕꯝꯗꯤ ꯑꯣꯏꯗꯦ꯫ ꯑꯗꯨꯕꯨ ꯃꯈꯣꯏꯁꯦ ꯑꯩꯈꯣꯏꯒꯤ ꯂꯝꯗꯝ ꯑꯁꯤꯒꯤ ꯆꯤꯐ ꯃꯤꯅꯤꯁꯇꯔꯅꯗꯤ ꯄꯔꯁꯅꯦꯜꯂꯤ ꯏꯟꯚꯥꯏꯠ ꯇꯧꯒꯅꯤ ꯍꯥꯏꯕꯅꯆꯤꯡꯕ ꯋꯥꯐꯝ ꯀꯌꯥ ꯑꯃꯔꯣꯝꯁꯨ ꯐꯣꯡꯗꯣꯛꯈꯤ꯫ ꯑꯗꯨꯕꯨ ꯃꯈꯣꯏ ꯑꯁꯤ ꯍꯧꯖꯤꯛ ꯍꯧꯖꯤꯛꯄꯨꯛꯀꯤ ꯑꯣꯏꯅ ꯃꯤꯅꯤꯁꯇꯔ ꯑꯅꯤ ꯌꯥꯎꯅ MLA 10 ꯑꯗꯨ ꯍꯧꯖꯤꯛ ꯐꯥꯎꯒꯤ ꯑꯣꯏꯅ ꯌꯧꯔꯛꯄꯗꯤ ꯂꯩꯇ꯭ꯔꯤ꯫ ꯑꯗꯨꯕꯨ ꯃꯈꯥ ꯇꯥꯅ ꯃꯈꯣꯏꯁꯤ ꯌꯧꯔꯛꯀꯗ꯭ꯔꯥ ꯌꯧꯔꯛꯑꯣꯏꯗ꯭ꯔꯥ ꯍꯥꯏꯕꯗꯤ ꯑꯩꯈꯣꯏ ꯍꯧꯖꯤꯛ ꯐꯥꯎꯒꯤ ꯑꯣꯏꯅ ꯈꯪꯕ ꯉꯝꯗ꯭ꯔꯤ꯫ ꯑꯩꯈꯣꯏꯒꯤ ꯑꯦꯁꯦꯝꯕ꯭ꯂꯤ ꯁꯦꯁꯟ ꯑꯁꯤꯁꯨ ꯅꯨꯃꯤꯠ 13ꯅꯤ ꯄꯥꯡꯊꯣꯛꯀꯗꯕ ꯃꯔꯝꯅ꯫ ꯑꯗꯨꯅ ꯍꯧꯖꯤꯛ ꯍꯧꯖꯤꯛꯀꯤ ꯑꯣꯏꯅ ꯑꯦꯁꯦꯝꯕ꯭ꯂꯤ ꯁꯦꯁꯟ ꯑꯁꯤꯗ ꯕꯖꯦꯠ ꯁꯦꯁꯟ ꯑꯣꯏꯔꯕꯁꯨ ꯃꯤꯌꯥꯝꯅ ꯄꯥꯝꯅꯔꯤꯕꯗꯤ ꯍꯧꯖꯤꯛ ꯍꯧꯖꯤꯛꯀꯤ ꯂꯩꯔꯤꯕ ꯊꯣꯛꯂꯤꯕ ꯏꯔꯥꯡ ꯑꯁꯤꯒꯤ ꯋꯥꯔꯣꯏꯁꯤꯟ ꯑꯃ ꯄꯨꯔꯛꯄꯁꯨ ꯃꯤꯌꯥꯝꯅꯗꯤ ꯄꯥꯝꯃꯦ꯫ ꯑꯗꯨꯕꯨ ꯃꯤꯌꯥꯝꯗꯒꯤ ꯋꯥꯍꯪ ꯀꯌꯥ ꯑꯃꯔꯣꯝꯗꯤ, ꯁ꯭ꯂꯣꯒꯥꯟ ꯀꯌꯥ ꯑꯃꯔꯣꯝꯁꯨ ꯂꯥꯎꯔꯤ, ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕ ꯑꯊꯨꯕ ꯃꯇꯝꯗ ꯍꯣꯠꯅꯕꯤꯌꯨ ꯍꯥꯏꯗꯨꯅ꯫ ꯑꯗꯨꯕꯨ ꯕꯖꯦꯠ ꯁꯦꯁꯟꯁꯤꯗ ꯏꯔꯥꯡ ꯑꯁꯤꯒ ꯃꯔꯤ ꯂꯩꯅꯅ ꯏꯔꯥꯡ ꯑꯁꯤꯒꯤ ꯋꯥꯔꯣꯏꯁꯤꯟ ꯄꯨꯔꯛꯅꯕ ꯑꯩꯈꯣꯏ ꯈꯟꯅꯔꯛꯀꯅꯤ ꯍꯥꯏꯕꯒꯤ ꯑꯆꯧꯕ ꯃꯤꯌꯥꯝꯅꯁꯨ ꯑꯆꯦꯠꯄ ꯊꯥꯖꯕ ꯑꯃꯗꯤ ꯂꯩ꯫ ꯍꯤꯔꯝ ꯑꯁꯤꯒꯤ ꯃꯇꯥꯡꯗ ꯚꯤꯗꯤꯑꯣ ꯖꯔꯅꯦꯂꯤꯁ ꯆꯤꯡꯈꯩꯉꯥꯝꯕ ꯂꯧꯔꯦꯝꯕꯒ ꯂꯣꯏꯅꯅ ꯄꯥꯎꯗꯝꯖꯔꯤꯕ ꯔꯤꯁꯤꯀꯦꯁ ꯅꯥꯎꯔꯦꯝ, ꯏꯂꯤꯠ ꯅ꯭ꯌꯨꯁ, ꯑꯦꯁꯦꯝꯕ꯭ꯂꯤ꯫